ꯂꯨꯄꯥ 249ꯅ ꯅꯨꯃꯤꯠ 45ꯅꯤ ꯚꯦꯂꯤꯗꯤꯇꯤ ꯐꯪꯕ, 2 GB per ꯗꯦ ꯗꯇꯥꯁꯨ ꯐꯪꯕ, 100 SMS per ꯗꯦꯁꯨ ꯐꯪꯕ, ꯚꯦꯂꯤꯗꯤꯇꯤ ꯑꯁꯨꯛꯀꯤ ꯃꯇꯤꯛ ꯁꯥꯡꯅ ꯐꯪꯉꯤ꯫ ꯑꯗꯨꯒ ꯑꯦꯌꯥꯔꯇꯦꯜꯒꯨꯝꯕꯅ ꯂꯨꯄꯥ 299ꯅ ꯅꯨꯃꯤꯠ 28ꯅꯤ ꯈꯛꯇꯪ ꯚꯦꯂꯤꯗꯤꯇꯤ ꯐꯪꯕ꯫ ꯃꯗꯨꯗꯤ BSNLꯒꯤ 249ꯅ 45 ꯗꯦ ꯐꯪꯕꯁꯤꯅ ꯐꯔꯣꯏꯗ꯭ꯔꯥ? ꯈꯨꯔꯨꯝꯖꯔꯤ ꯃꯌꯥꯝ ꯄꯨꯝꯅꯃꯛꯄꯨ꯫ ꯑꯗꯣꯝ ꯑꯗꯣꯝꯒꯤ ꯁꯤꯝꯗꯣ ꯍꯧꯖꯤꯛ ꯑꯩꯈꯣꯏ ꯑꯦꯌꯥꯔꯇꯦꯜ, ꯖꯤꯑꯣ ꯄꯥꯏꯔꯤꯕ ꯈꯨꯗꯤꯡꯃꯛ ꯍꯧꯖꯤꯛꯇꯤ BSNLꯗ ꯑꯩꯈꯣꯏ ꯄꯣꯔꯠ ꯇꯧꯍꯧꯕꯅ ꯐꯒꯗꯧꯕ꯭ꯔꯥ ꯍꯥꯏꯕꯗꯨ ꯃꯌꯥꯝ ꯈꯟꯊꯕꯤꯌꯣ꯫ ꯀꯔꯤꯒꯤꯅꯣ ꯍꯥꯏꯕ ꯃꯇꯝꯗ BSNLꯅ ꯍꯧꯖꯤꯛ ꯑꯅꯧꯕ ꯄ꯭ꯂꯥꯟ ꯑꯃꯈꯛ ꯇꯧꯔꯦ꯫ ꯒ꯭ꯔꯨꯞ ꯑꯣꯐ ꯀꯝꯄꯅꯤꯒ BSNLꯒ ꯁ꯭ꯄꯦꯁꯤꯌꯦꯜ ꯀꯣꯂꯥꯕꯣꯔꯦꯠ ꯑꯃ ꯇꯧꯈ꯭ꯔꯦꯕ꯫ ꯑꯗꯨꯅ ꯃꯔꯝ ꯑꯣꯏꯔꯒ ꯇꯥꯇꯥ ꯒ꯭ꯔꯨꯞ ꯑꯣꯐ ꯀꯝꯄꯅꯤꯅ BSNLꯗ 15,000 ꯀ꯭ꯔꯣꯔꯁꯦ ꯁꯦꯡꯁꯟ ꯇꯧꯔꯦ꯫ ꯀꯩ ꯃꯔꯝꯒꯤ ꯇꯧꯔꯤꯅꯣ? ꯃꯈꯣꯏꯒꯤ ꯀꯝꯄꯅꯤꯗꯨ, BSNL ꯀꯝꯄꯅꯤꯁꯤ 4Gꯒꯤ ꯊꯥꯛꯇ ꯑꯞꯒ꯭ꯔꯦꯗ ꯇꯧꯅꯅꯕ꯫ ꯃꯌꯥꯝꯅ ꯈꯪꯅꯔꯦ, ꯍꯧꯖꯤꯛ ꯐꯣꯟ ꯈꯨꯗꯤꯡꯃꯛ ꯂꯣꯏ 4G ꯄꯥꯏꯅꯔꯦ, 5G ꯐꯪꯕꯁꯨ ꯌꯥꯎꯅꯔꯦ꯫ ꯇꯧꯔꯤꯕꯁꯨ ꯍꯧꯖꯤꯛ BSNLꯅ ꯀꯩꯒꯤꯗꯃꯛꯇ 4Gꯗ ꯍꯧꯖꯤꯛ ꯈꯛꯇꯗ ꯑꯞꯒ꯭ꯔꯦꯗ ꯇꯧꯔꯛꯏꯕꯅꯣ? ꯑꯁꯨꯛ ꯀꯨꯏꯕꯁꯤꯗꯤ ꯖꯤꯑꯣ, ꯑꯦꯌꯥꯔꯇꯦꯜꯗꯤ ꯃꯤ 5Gꯒꯤ ꯊꯥꯛꯐꯥꯎ ꯌꯧꯈ꯭ꯔ ꯃꯇꯝꯁꯤꯗ ꯃꯥꯅ 4Gꯗ ꯇꯧ ꯂꯩꯍꯧꯔꯤꯁꯤ ꯀꯩꯒꯤꯅꯣ ꯍꯥꯏꯕꯗꯣ ꯃꯌꯥꯝ ꯁꯨꯝ ꯈꯪꯃꯤꯟꯅꯁꯦꯕ꯫ BSNL ꯍꯥꯏꯕꯁꯦ ꯚꯥꯔꯠ ꯁꯪꯆꯥꯔ ꯅꯤꯒꯝ ꯂꯤꯃꯤꯇꯦꯗ ꯍꯥꯏꯕꯅꯤ꯫ ꯃꯍꯥꯛꯅ ꯉꯜꯂꯤꯉꯩ ꯃꯇꯝꯗꯒꯤ ꯍꯧꯅ ꯚꯥꯔꯠꯇ ꯂꯩꯔꯤꯕ ꯂꯥꯏꯔꯕ ꯄ꯭ꯔꯖꯥꯁꯤꯡ ꯃꯌꯥꯝꯁꯤꯒꯤ ꯁꯦꯕꯥ ꯇꯧꯅ ꯂꯥꯛꯈ꯭ꯔꯕꯅꯤ꯫ ꯆꯤꯡꯌꯥ ꯇꯝꯌꯥ, ꯈꯨꯡꯒꯪꯗ ꯂꯩꯔꯤꯕ ꯃꯐꯝꯁꯤꯡꯗ ꯇꯋꯥꯔꯁꯤꯡ ꯃꯐꯝ ꯆꯥꯅ ꯃꯇꯤꯛ ꯆꯥꯅ ꯊꯝꯗꯨꯅ ꯅꯦꯠꯋꯥꯛ ꯐꯪꯍꯟꯗꯨꯅ ꯂꯥꯛꯈ꯭ꯔꯕꯅꯦꯕ꯫ ꯑꯇꯩ ꯑꯦꯌꯥꯔꯇꯦꯜ, ꯖꯤꯑꯣꯗꯤ ꯅꯦꯠꯋꯥꯛꯇꯣ ꯐꯪꯕ ꯌꯧꯁꯤꯟꯕ ꯉꯝꯗꯦꯕ ꯆꯤꯡꯌꯥ ꯇꯝꯌꯥꯗꯗꯤ꯫ ꯑꯗꯨꯅ ꯃꯔꯝ ꯑꯣꯏꯔꯒ ꯃꯌꯥꯝꯅ ꯆꯤꯡꯌꯥ ꯇꯝꯌꯥꯗ ꯂꯩꯕ, ꯆꯤꯡ ꯃꯥꯟꯗ ꯂꯩꯈꯤꯕ ꯃꯌꯥꯝꯁꯤꯅ ꯑꯩꯈꯣꯏ BSNL ꯁꯤꯝꯁꯦ ꯑꯣꯏꯅ ꯄꯥꯝꯅꯩꯌꯦꯕ꯫ ꯅꯦꯠꯋꯥꯛꯁꯨ ꯐꯪꯉꯦ, ꯑꯗꯨꯒꯤ ꯃꯊꯛꯇ BSNLꯗꯤ ꯄꯩꯁꯥꯁꯨ ꯍꯣꯡꯉꯦꯕ꯫ ꯃꯔꯨꯑꯣꯏꯅ ꯃꯗꯨꯅ ꯃꯔꯝ ꯑꯣꯏꯔꯒ BSNLꯁꯦ ꯀꯤꯄꯦꯗ ꯄꯥꯏꯔꯤꯕ ꯐꯣꯟ, ꯀꯤꯄꯦꯗ ꯐꯣꯟ ꯄꯥꯏꯕ ꯏꯆꯤꯟ ꯏꯅꯥꯎꯁꯤꯡ, ꯔꯨꯔꯦꯜ ꯑꯦꯔꯤꯌꯥꯗ ꯂꯩꯈꯤꯕ ꯏꯆꯤꯟ ꯏꯅꯥꯎꯁꯤꯡꯅ ꯃꯔꯨꯑꯣꯏꯅ BSNLꯁꯦ ꯌꯥꯝꯅ ꯄꯥꯝꯅꯔꯝꯃꯦꯕ꯫ ꯍꯧꯖꯤꯛꯇꯤ BSNLꯁꯦ ꯄꯨꯔꯥ ꯁꯤꯊꯈꯤꯕꯒꯤ ꯐꯤꯕꯝꯗ ꯂꯩꯔꯦ꯫ ꯑꯗꯨꯕꯨ ꯅꯧꯅ ꯑꯃꯨꯛ BSNLꯁꯤ ꯍꯧꯖꯤꯛ ꯇꯥꯇꯥ ꯒ꯭ꯔꯨꯞ ꯑꯣꯐ ꯀꯝꯄꯅꯤꯒ ꯁ꯭ꯄꯦꯁꯤꯌꯦꯜ ꯀꯣꯂꯥꯕꯣꯔꯦꯠ ꯇꯧꯔꯀꯥꯟꯗꯨꯗ ꯃꯍꯥꯛꯁꯦ ꯑꯅꯧꯕ 4Gꯒꯤ ꯊꯥꯛꯁꯤ ꯌꯧꯅꯅꯕ ꯃꯈꯣꯏ ꯁꯦꯝꯒꯠꯂꯛꯂꯦ꯫ ꯑꯗꯨꯅ ꯃꯔꯝ ꯑꯣꯏꯔꯒ ꯇꯥꯇꯥ ꯒ꯭ꯔꯨꯞ ꯑꯣꯐ ꯀꯝꯄꯅꯤꯁꯤꯅ ꯄꯩꯁꯥ 15,000 ꯀ꯭ꯔꯣꯔꯁꯦ ꯁꯦꯡꯁꯟ ꯇꯧꯔꯀꯥꯟꯗ 4G tower ꯌꯨꯡꯈꯠꯄ ꯈꯣꯠꯄ ꯃꯌꯥꯝ ꯑꯃ ꯅꯦꯠꯋꯥꯛ ꯐꯪꯅꯅꯕꯒꯤ ꯄ꯭ꯔꯣꯁꯦꯁꯁꯦ ꯇꯧꯔꯛꯀꯗꯧꯔꯤ꯫ ꯍꯥꯟꯅꯅ BSNLꯗꯤ ꯆꯤꯡꯌꯥ ꯇꯝꯌꯥꯗ, ꯂꯝꯍꯥꯡ ꯇꯨꯝꯍꯥꯡꯗ, ꯑꯩꯈꯣꯏꯒꯤ ꯈꯨꯡꯒꯪꯒꯤ ꯑꯦꯔꯤꯌꯥꯁꯤꯡꯗ ꯃꯔꯨꯑꯣꯏꯅ ꯇꯋꯥꯔ ꯅꯨꯡꯋꯥꯔꯁꯤꯡꯗꯨꯅ ꯅꯦꯠꯋꯥꯛ ꯐꯪꯗꯅ ꯂꯩꯈ꯭ꯔꯕꯅꯤꯅ, ꯃꯈꯣꯏꯗꯤ ꯍꯧꯖꯤꯛ ꯃꯔꯨꯑꯣꯏꯅ ꯁꯦꯝꯒꯠꯂꯛꯀꯗꯣꯏꯁꯦ 4Gꯒꯤ ꯊꯥꯛꯁꯦ ꯑꯞꯒ꯭ꯔꯦꯗ ꯇꯧꯔꯛꯄ ꯃꯇꯝꯗ ꯃꯈꯣꯏꯅ ꯍꯧꯖꯤꯛ 5Gꯗ ꯑꯞꯒ꯭ꯔꯦꯗ ꯇꯧꯈ꯭ꯔꯕ ꯖꯤꯑꯣ, ꯑꯦꯌꯥꯔꯇꯦꯜꯅ 5Gꯗ ꯑꯞꯒ꯭ꯔꯦꯗ ꯇꯧꯈꯤꯕ ꯃꯇꯝꯗ ꯍꯥꯡꯍꯧꯒꯗꯧꯔꯤꯕ 5Gꯒꯤ ꯐꯦꯁꯤꯂꯤꯇꯤ ꯐꯪꯗꯕ ꯐꯣꯟ ꯄꯥꯏꯔꯤꯕ ꯃꯤ ꯃꯌꯥꯝ ꯑꯃ ꯂꯩꯔꯤ, ꯂꯥꯏꯔꯕ ꯃꯤꯆꯝ ꯃꯌꯥꯝ ꯑꯃ, ꯄꯩꯁꯥ ꯌꯥꯝ ꯍꯥꯞꯄ ꯉꯝꯖꯗꯕ, ꯔꯤꯆꯥꯔꯖ ꯌꯥꯝ ꯇꯧꯕ ꯉꯝꯗꯕ ꯃꯤ ꯃꯌꯥꯝ ꯑꯃ ꯂꯩꯔꯤ꯫ ꯁꯨꯝꯕ ꯃꯌꯥꯝꯁꯤꯒꯤ ꯒꯦꯞ ꯃꯌꯥꯝ ꯑꯃ ꯂꯩꯍꯧꯗꯧꯔꯤ꯫ ꯃꯗꯨꯒꯤ ꯒꯦꯞꯇꯣ BSNLꯒ ꯇꯥꯇꯥ ꯒ꯭ꯔꯨꯞ ꯑꯣꯐ ꯀꯝꯄꯅꯤꯁꯦ ꯄꯨꯜꯂꯀꯥꯟꯗꯨꯗ BSNLꯅ ꯍꯧꯖꯤꯛ ꯅꯧꯅ ꯁꯦꯝꯃꯛꯏꯕ ꯄ꯭ꯂꯥꯟꯁꯤꯡꯁꯤꯅ ꯃꯔꯝ ꯑꯣꯏꯔꯒ ꯑꯗꯨꯒꯨꯝꯕ ꯒꯦꯞꯁꯤꯡꯗꯣ ꯃꯈꯣꯏꯅ ꯐꯤꯜ ꯑꯞ ꯇꯧꯒꯗꯧꯔꯤꯕ, ꯃꯦꯟꯁꯤꯜꯂꯛꯀꯗꯧꯔꯤꯕ꯫ ꯑꯗꯨꯅ ꯃꯔꯝ ꯑꯣꯏꯔꯒ ꯑꯩꯈꯣꯏꯒꯨꯝꯕ ꯂꯥꯏꯔꯕ ꯃꯤꯆꯝ ꯃꯌꯥꯝꯁꯤꯡ, 5Gꯒꯤ ꯅꯦꯠꯋꯥꯛ ꯐꯦꯁꯤꯂꯤꯇꯤ ꯐꯪꯗꯕ ꯐꯣꯟ ꯄꯥꯏꯔꯤꯕꯁꯤꯡꯁꯦ, ꯁꯨꯝꯕꯁꯤꯡꯁꯤꯗꯤ BSNLꯒꯤ ꯁꯤꯝꯗꯣ ꯑꯣꯟꯊꯣꯛꯑꯀꯥꯟꯗ ꯄꯩꯁꯥꯁꯨ ꯍꯣꯡꯕ, ꯑꯗꯨꯒ ꯅꯦꯠꯋꯥꯛꯁꯨ 4Gꯒꯤ ꯊꯥꯛꯇ ꯐꯪꯕ꯫ ꯍꯧꯖꯤꯛ ꯍꯧꯖꯤꯛ 4G ꯄꯥꯏꯕꯁꯦ 4Gꯒꯤ ꯊꯥꯛꯁꯤꯗ ꯑꯗꯨꯛꯀꯤ ꯃꯇꯤꯛ ꯅꯨꯡꯉꯥꯏꯔꯤꯕ ꯊꯥꯛꯁꯤꯃꯛ ꯍꯧꯖꯤꯛ BSNL ꯁꯤꯝ ꯄꯥꯏꯕꯗꯁꯨ ꯅꯨꯡꯉꯥꯏꯔꯛꯀꯗꯧꯔꯦꯕ꯫ ꯑꯗꯨꯅ ꯃꯔꯝ ꯑꯣꯏꯔꯒ BSNL ꯁꯤꯝ ꯄꯥꯏꯕꯅ ꯐꯔꯛꯀꯗꯧꯔꯤ꯫ ꯍꯥꯏꯕ ꯌꯥꯗꯗꯤ ꯍꯧꯖꯤꯛ ꯍꯧꯖꯤꯛ ꯑꯩꯈꯣꯏꯅ ꯑꯦꯌꯥꯔꯇꯦꯜꯒꯤ ꯔꯤꯆꯥꯔꯖ ꯑꯃ ꯑꯗꯨꯝ ꯍꯥꯞꯄ ꯃꯇꯝꯗ 299ꯗ 28 ꯗꯦꯖ 2 GB ꯐꯪꯉꯤꯁꯦ, ꯁꯤꯁꯦ ꯐ꯭ꯔꯤ ꯀꯣꯜ ꯐꯪꯉꯤꯕ 28 ꯗꯦ ꯚꯦꯂꯤꯗꯤꯇꯤ ꯈꯛꯇꯅꯤ, 28 ꯗꯦꯖ ꯈꯛꯇꯅꯤ ꯚꯦꯂꯤꯗꯤꯇꯤꯁꯤ꯫ ꯑꯗꯨꯕꯨ BSNLꯒꯤꯗꯤ ꯔꯨꯄꯤꯁ 249ꯅ 45 ꯗꯦꯖꯁꯦ 2 GB per day unlimited calls ꯇꯧꯕ ꯌꯥꯏ꯫ ꯑꯗꯨꯒ 139ꯅ ꯑꯩꯈꯣꯏ 28 ꯗꯦꯖ 1.5 GB per day ꯐꯪꯉꯤ꯫ ꯑꯗꯨꯅꯗꯤ ꯍꯣꯡꯕꯁꯤ ꯑꯩꯈꯣꯏꯒꯤ BSNLꯅ ꯌꯥꯝ ꯊꯤꯅ ꯍꯦꯜꯂꯦ ꯖꯤꯑꯣ ꯑꯃꯗꯤ ꯑꯦꯌꯥꯔꯇꯦꯜꯗꯒꯤꯀꯣ꯫ ꯑꯃꯅ ꯔꯨꯄꯤꯁ 299ꯅ ꯑꯩꯈꯣꯏꯒꯤ 28 ꯗꯦꯖꯇꯪ ꯐꯪꯉꯦ꯫ ꯑꯃꯅ ꯔꯨꯄꯤꯁ 249ꯅ 45 ꯗꯦꯖ ꯐꯪꯉꯦ 2 GB per ꯗꯦꯗ꯫ ꯈꯦꯠꯅꯗ꯭ꯔꯥ? ꯑꯗꯨꯅ ꯃꯔꯝ ꯑꯣꯏꯔꯒ ꯏꯟꯗꯤꯌꯥ ꯄꯨꯝꯕꯗ ꯍꯧꯖꯤꯛ ꯄꯨꯟꯅ ꯅꯤꯜꯂꯦ꯫ BSNLꯒꯤ ꯁꯤꯝꯗ ꯖꯤꯑꯣ, ꯑꯦꯌꯥꯔꯇꯦꯜꯒꯤ ꯁꯤꯝ, ꯚꯣꯗꯥꯅꯆꯤꯡꯕ ꯃꯌꯥꯝꯁꯦ ꯄꯣꯔꯠ ꯇꯧꯊꯣꯛꯄꯤꯌꯨ, ꯄꯣꯔꯠ ꯇꯧꯊꯣꯛꯄꯤꯌꯨꯅ ꯍꯧꯖꯤꯛ ꯃꯌꯥꯝꯁꯦ ꯄꯨꯡꯂꯥꯎ ꯂꯥꯎꯅꯗꯅ ꯇꯧꯅ ꯂꯩꯔꯦ꯫ 5Gꯒꯤ ꯅꯦꯠꯋꯥꯛꯁꯦ ꯐꯪꯅꯅꯕꯒꯤꯗꯃꯛꯇ ꯑꯇꯣꯞꯄ ꯀꯝꯄꯅꯤꯁꯤꯡꯒꯤ ꯑꯦꯌꯥꯔꯇꯦꯜ ꯅꯠꯇ꯭ꯔꯒ ꯖꯤꯑꯣꯒꯤ ꯁꯤꯝ ꯄꯥꯏꯕ ꯃꯇꯝꯗꯗꯤ ꯑꯩꯈꯣꯏꯗ ꯈꯔꯁꯨ ꯌꯥꯝ ꯆꯠꯂꯦ꯫ ꯑꯗꯨꯒ ꯍꯧꯖꯤꯛ ꯅꯍꯥꯟꯋꯥꯏꯗꯤ ꯖꯤꯑꯣꯅ ꯃꯌꯥꯝ ꯑꯃ ꯐꯦꯁꯤꯂꯤꯇꯤ ꯃꯌꯥꯝ ꯄꯤꯔꯝꯃꯤ꯫ ꯖꯤꯑꯣꯅ ꯐꯦꯁꯤꯂꯤꯇꯤ ꯃꯌꯥꯝ ꯑꯃ ꯑꯍꯥꯟꯕ ꯊꯣꯛꯂꯛꯄꯗ ꯃꯥꯅ ꯄꯤꯈꯤꯕ ꯐꯦꯁꯤꯂꯤꯇꯤꯁꯤꯡꯗꯣ ꯍꯧꯖꯤꯛꯇꯤ ꯃꯇꯝ ꯈꯔ ꯄꯤꯔꯝꯃ ꯃꯇꯨꯡꯗ ꯆꯞ ꯃꯥꯟꯅꯅ ꯑꯩ ꯄꯤꯕ ꯌꯥꯕ ꯄꯤꯌꯦ, ꯍꯧꯖꯤꯛꯇꯤ ꯑꯩ ꯁꯦꯟꯗꯣꯡ ꯇꯥꯟꯗꯕ ꯌꯥꯗ꯭ꯔꯦ ꯍꯥꯏꯕꯒꯤ ꯃꯑꯣꯡꯗ ꯍꯧꯖꯤꯛ ꯃꯈꯣꯏꯗꯤ ꯄ꯭ꯂꯥꯟꯁꯤꯡꯁꯦ ꯂꯣꯏ ꯆꯥꯎꯈꯠꯈ꯭ꯔꯦ, ꯑꯦꯌꯥꯔꯇꯦꯜꯁꯨ ꯖꯤꯑꯣꯁꯨ ꯆꯞ ꯃꯥꯟꯅꯅ꯫ ꯑꯗꯨꯅ ꯍꯧꯖꯤꯛꯇ ꯃꯃꯜ ꯍꯣꯡꯕ, ꯂꯥꯏꯔꯕ ꯃꯤꯆꯝ ꯑꯃꯅ ꯍꯥꯞꯄ ꯉꯝꯕ ꯌꯥꯔꯤꯁꯤ ꯑꯩꯈꯣꯏꯒꯤ BSNLꯒꯤ ꯁꯤꯝꯁꯤꯅ ꯑꯣꯏꯔꯛꯂꯦꯕ꯫ BSNL ꯍꯥꯏꯕꯁꯤ ꯃꯌꯥꯝꯅ ꯈꯪꯕꯤꯔꯦ, ꯚꯥꯔꯠ ꯁꯟꯆꯥꯔ ꯅꯤꯒꯝ ꯂꯤꯃꯤꯇꯦꯗ ꯍꯥꯏꯕꯅꯤꯀꯣ꯫ ꯑꯗꯨꯅ ꯃꯁꯤꯒ ꯇꯥꯇꯥꯒ ꯄꯨꯜꯂꯒ ꯍꯟꯗꯛ ꯅꯧꯅ ꯁꯦꯝꯂꯛꯂꯤꯕ ꯄ꯭ꯂꯥꯟꯁꯦ, ꯃꯁꯤꯅ ꯃꯔꯝ ꯑꯣꯏꯔꯒ ꯏꯟꯗꯤꯌꯥ ꯑꯁꯤ ꯇꯥꯇꯥ ꯒ꯭ꯔꯨꯞ ꯑꯣꯐ ꯀꯝꯄꯅꯤ ꯑꯃꯗꯤ BSNLꯁꯤꯅ ꯄꯨꯜꯂꯀꯥꯟꯗꯨꯗ ꯆꯂꯥꯏꯔꯛꯏꯕ, ꯅꯧꯅ ꯐꯣꯝ ꯇꯧꯔꯛꯏꯕ 4G ꯐꯦꯁꯤꯂꯤꯇꯤꯁꯦ, ꯁꯤꯁꯤꯅ ꯏꯟꯗꯤꯌꯥꯁꯤ ꯑꯣꯀꯨꯄꯥꯏ ꯇꯧꯈ꯭ꯔꯅꯤ ꯍꯥꯏꯕꯁꯤ ꯑꯈꯪ ꯑꯍꯩꯁꯤꯡꯒꯤ ꯃꯣꯠꯅꯦꯕ꯫ ꯑꯗꯨꯅ ꯃꯔꯝ ꯑꯣꯏꯔꯒ ꯑꯩꯈꯣꯏꯁꯨ ꯇꯥꯇꯥ ꯒ꯭ꯔꯨꯞ ꯑꯣꯐ ꯀꯝꯄꯅꯤꯅ ꯁꯞꯄꯣꯔꯠ ꯇꯧꯁꯜꯂꯛꯂꯤꯕ BSNL, Tata group of company ꯃꯌꯥꯝ ꯂꯣꯏ ꯈꯪꯅꯔꯦꯀꯣ꯫ ꯑꯩꯈꯣꯏꯅ ꯍꯦꯛ ꯄꯣꯛꯇ꯭ꯔꯤꯉꯩꯗꯒꯤ ꯍꯧꯅ ꯏꯕꯨꯙꯧꯒꯤ ꯍꯥꯛꯇꯛꯇꯒꯤ ꯍꯥꯏꯇꯥꯔꯦ, ꯂꯩꯔꯛꯂꯕ ꯇꯥꯇꯥ ꯒ꯭ꯔꯨꯞ ꯑꯣꯐ ꯀꯝꯄꯅꯤꯁꯤ, ꯃꯁꯤꯗꯤ ꯃꯌꯥꯝꯅ ꯊꯥꯖꯕ ꯌꯥꯔꯕ ꯏꯟꯗꯤꯌꯥꯒꯤ ꯑꯃꯠꯇ ꯉꯥꯏꯔꯕ, ꯌꯥꯝꯅ ꯊꯥꯖꯅꯤꯡꯉꯥꯏ ꯑꯣꯏꯕ, ꯗꯦꯁ ꯚꯛꯇꯤ ꯃꯇꯤꯛ ꯆꯥꯅ ꯌꯥꯎꯔꯕ ꯀꯝꯄꯅꯤꯅꯦꯅ ꯃꯌꯥꯝꯅ ꯈꯟꯅꯔꯤꯗꯨꯅꯦꯕ꯫ ꯑꯗꯨꯅ ꯃꯔꯝ ꯑꯣꯏꯔꯒ ꯇꯥꯇꯥ ꯒ꯭ꯔꯨꯞ ꯑꯣꯐ ꯀꯝꯄꯅꯤꯅ ꯁꯞꯄꯣꯔꯠ ꯇꯧꯁꯜꯂꯛꯂꯤꯕ BSNLꯁꯤꯗ ꯑꯩꯈꯣꯏ ꯍꯧꯖꯤꯛ ꯍꯧꯖꯤꯛꯀꯤ ꯈꯨꯗꯣꯡꯆꯥꯕꯁꯨ ꯐꯪꯉꯤꯕ, ꯃꯇꯨꯡꯗꯁꯨ ꯂꯩꯇ ꯂꯥꯏꯔ ꯃꯌꯥꯝꯒꯤꯗꯃꯛꯇ BSNLꯅ ꯑꯗꯨꯛ ꯀꯨꯏꯅ ꯂꯋꯥꯏ ꯊꯋꯥꯏꯗ ꯂꯩꯔꯤꯕ ꯈꯨꯡꯒꯪ ꯆꯤꯡꯌꯥ ꯇꯝꯌꯥꯗ ꯂꯩꯔꯤꯕ ꯏꯆꯤꯟ ꯏꯅꯥꯎ ꯃꯌꯥꯝꯁꯤꯒꯤ ꯈꯜꯂ ꯀꯥꯟꯗꯨꯗ BSNLꯅ ꯄ꯭ꯂꯥꯟ ꯆꯥꯎꯈꯠꯇꯕꯤꯗ, ꯃꯌꯥꯝꯅ 3G ꯀꯥꯈꯤꯕ ꯃꯇꯝꯗ ꯃꯥꯅ 2Gꯗ, ꯃꯌꯥꯝꯅ 4G ꯀꯥꯈꯤꯕ ꯃꯇꯝꯗ ꯃꯥꯅ 3Gꯗ, ꯍꯧꯖꯤꯛꯅ 5G ꯌꯧꯕ ꯃꯇꯝꯗ BSNLꯅ ꯑꯃꯨꯛ 4Gꯗ, ꯁꯨꯃꯥꯏꯅ ꯃꯌꯥꯝꯒꯤ ꯂꯥꯏꯔꯕ ꯃꯌꯥꯝꯁꯤꯒꯤ ꯈꯜꯂ ꯀꯥꯟꯗ ꯃꯥꯅ ꯄ꯭ꯂꯥꯟ ꯄꯩꯁꯥ ꯌꯥꯝ ꯆꯥꯎꯍꯟꯗꯕꯤꯗ, ꯔꯤꯆꯥꯔꯖ ꯌꯥꯝ ꯍꯥꯞꯄ ꯉꯝꯖꯗꯕ ꯃꯤꯁꯤꯡꯒꯤꯗꯃꯛꯇ ꯈꯜꯂꯒ ꯇꯧꯔꯛꯏꯕ ꯐꯦꯁꯤꯂꯤꯇꯤ ꯃꯌꯥꯝꯗꯣ ꯍꯥꯟꯅꯗꯒꯤ ꯍꯧꯅ ꯄꯤꯔꯤ ꯂꯥꯛꯏꯗꯣ, ꯍꯟꯗꯛꯁꯨ ꯑꯃꯨꯛ 4G ꯂꯥꯛꯄ ꯃꯇꯝꯗ ꯃꯌꯥꯝꯅ 5G ꯀꯥꯈ꯭ꯔꯒꯁꯨ 5G ꯉꯝꯍꯧꯗꯕ, ꯑꯗꯨꯃꯩ ꯐꯦꯁꯤꯂꯤꯇꯤ ꯂꯩꯇꯕ ꯃꯌꯥꯝꯗꯣ ꯍꯧꯖꯤꯛ BSNLꯅ ꯐꯤꯜ ꯑꯞ ꯇꯧꯈꯤꯗꯧꯔꯦ꯫ ꯑꯗꯨꯅ ꯃꯔꯝ ꯑꯣꯏꯔꯒ ꯑꯩꯈꯣꯏꯁꯨ ꯃꯃꯜ ꯍꯣꯡꯕ, ꯔꯤꯆꯥꯔꯖ ꯍꯣꯡꯕ ꯁꯣꯝꯗ ꯆꯠꯄꯅ ꯐꯔꯕ꯭ꯔꯥ ꯍꯥꯏꯕꯒꯤ ꯀꯣꯏꯁꯟ ꯑꯃ ꯂꯥꯛꯑꯦ꯫ ꯌꯥꯝꯅ ꯑꯩꯒꯤ ꯚꯤꯗꯤꯑꯣꯁꯤꯅ ꯀꯥꯟꯅꯕ ꯄꯤꯔꯒꯗꯤ ꯂꯥꯏꯛ, ꯁꯤꯌꯥꯔ ꯇꯧꯕꯤꯔꯝꯃꯨ ꯑꯃꯗꯤ ꯁꯕꯁꯀ꯭ꯔꯥꯏꯕ ꯇꯧꯕꯤꯔꯝꯃꯨ ꯍꯥꯏꯅꯁꯨ ꯅꯤꯡꯁꯤꯡꯖꯔꯤ꯫